ꯔꯣꯖꯤ ꯏꯃꯨꯡꯗ ꯆꯪꯂꯛꯏ꯫ ꯅꯦꯅꯦ꯫ ꯍꯩꯃꯥ, ꯔꯣꯖꯤ, ꯏꯆꯥ ꯂꯥꯛꯏꯔꯣ? ꯂꯥꯛꯑꯣ, ꯂꯥꯛꯑꯣ, ꯐꯝꯃꯨ ꯂꯥꯛꯑꯣ꯫ ꯅꯦꯅꯦ, ꯑꯩꯈꯣꯏ ꯃꯃꯥꯅ ꯖꯦꯀꯣꯞꯇꯒꯤ ꯂꯥꯛ 10 ꯄꯨꯕꯅꯦ꯫ ꯑꯗꯣ ꯖꯦꯀꯣꯞꯅꯗꯤ ꯁꯦꯟꯗꯣꯏ ꯂꯧꯔꯣꯏ, ꯁꯦꯂꯦꯞꯇꯨꯗꯪ ꯄꯤꯌꯨ ꯍꯥꯏꯌꯦ꯫ ꯍꯣꯏꯗ, ꯍꯣꯏꯗ, ꯅꯣꯏꯗꯤꯕꯨ ꯀꯩꯒꯤ ꯁꯦꯟꯗꯣꯏꯅꯣ? ꯑꯗꯨꯅꯤꯅꯦ, ꯄꯩꯁꯥ ꯄꯨꯕꯁꯦ ꯑꯩꯒ ꯏꯃꯥꯒꯗꯪ ꯈꯪꯉꯤ꯫ ꯄꯥꯕꯨꯡ ꯍꯣꯏ, ꯑꯩꯈꯣꯏ ꯑꯇꯣꯝꯕ ꯍꯣꯏꯗꯤ ꯈꯪꯗꯕꯅꯤ꯫ ꯑꯗꯨꯅ ꯃꯈꯣꯏ ꯂꯥꯛꯇ꯭ꯔꯤꯉꯩꯁꯤꯗ ꯏꯃꯥꯅ ꯇꯔꯦꯠ ꯍꯥꯟꯅ ꯄꯤꯔꯛꯏ꯫ ꯍꯣꯏ, ꯌꯥꯏꯌꯦ, ꯌꯥꯏꯌꯦ꯫ ꯑꯗꯨꯗꯤ ꯇꯔꯦꯠꯁꯦ ꯍꯥꯟꯅ ꯊꯝꯖꯔꯝꯃꯒꯦ, ꯑꯋꯥꯠꯄꯗꯨꯅ ꯀꯣꯟꯅ ꯄꯤꯔꯛꯂꯒꯦ꯫ ꯑꯗꯣ ꯏꯃꯥꯅ ꯑꯩꯈꯣꯏ ꯑꯇꯣꯝꯕ ꯈꯪꯍꯟꯕꯤꯅꯨ ꯍꯥꯏꯌꯦ꯫ ꯍꯣꯏ, ꯍꯣꯏ, ꯈꯪꯍꯜꯂꯣꯏ, ꯈꯪꯍꯜꯂꯣꯏ꯫ ꯆꯥ ꯊꯛꯈꯤꯁꯤ, ꯅꯦꯅꯦ ꯆꯥ ꯂꯣꯜꯂꯨꯒꯦ, ꯉꯥꯏꯍꯥꯛ ꯐꯝꯂꯝꯃꯨ꯫ ꯅꯠꯇꯦ, ꯅꯠꯇꯦ, ꯅꯦꯅꯦ, ꯍꯧꯖꯤꯛꯇ ꯊꯛꯂꯛꯇ ꯉꯥꯏꯔꯤ꯫ ꯏꯃꯥꯁꯨ ꯃꯁꯥ ꯀꯌꯥ ꯉꯝꯍꯧꯗꯦ, ꯑꯩ ꯆꯠꯂꯒꯦ, ꯂꯣꯟꯕꯤꯔꯨꯔꯅꯨ꯫ ꯐꯔꯦ, ꯐꯔꯦ, ꯀꯣꯟꯅ ꯍꯦꯛ ꯊꯛꯄ ꯍꯥꯏꯗꯨꯅꯤ꯫ ꯍꯣꯏ, ꯅꯦꯅꯦ꯫ ꯔꯣꯖꯤꯗꯨ ꯄꯩꯁꯥ ꯈꯔ ꯁꯤꯡꯂꯝꯂꯒ ꯃꯌꯨꯝꯗ ꯍꯟꯈ꯭ꯔꯦ꯫ ꯃꯦꯝꯆꯥꯅ, "ꯖꯦ꯫" "ꯏꯃꯥ꯫" "ꯁꯦ, ꯁꯦ, ꯂꯥꯛ 7ꯅꯤ, ꯑꯇꯣꯝꯕꯒꯤ ꯒꯣꯗ꯭ꯔꯦꯖꯇ ꯍꯥꯞꯆꯤꯟꯕꯤꯌꯨꯔꯣ?" "ꯍꯣꯏ, ꯏꯃꯥ꯫" ꯖꯦꯛꯅ ꯄꯩꯁꯥꯗꯨ ꯒꯣꯗ꯭ꯔꯦꯖꯇ ꯍꯥꯞꯆꯤꯜꯂꯝꯃꯤ꯫ ꯃꯊꯃꯣꯏ ꯁꯦꯡꯕꯗꯨꯅꯕꯨ ꯉꯁꯤꯐꯥꯎ ꯃꯆꯤꯟ ꯃꯅꯥꯎꯒꯨꯝ ꯂꯩꯃꯤꯟꯅꯔꯤꯕꯅꯤ꯫ ꯅꯣꯡꯃꯇ ꯖꯦꯀꯣꯕꯅꯁꯨ ꯀꯩꯁꯨ ꯆꯦꯛꯁꯤꯟꯕ ꯍꯥꯏꯕꯗꯨ ꯑꯣꯏꯔꯨꯗꯦ꯫ ꯑꯗꯨꯒꯤꯁꯨ ꯃꯊꯛꯇ ꯏꯃꯨꯡꯗꯨꯗ ꯍꯨꯔꯥꯟ ꯆꯤꯊꯤ ꯇꯧꯕꯤꯅꯕ ꯃꯤ ꯍꯥꯏꯕꯗꯨ ꯑꯃꯠꯇ ꯂꯩꯔꯝꯗꯦ꯫ ꯉꯥꯏꯍꯥꯛꯀꯤ ꯃꯇꯨꯡꯗ ꯖꯦꯀꯣꯕꯇꯣ ꯍꯥꯟꯅ ꯑꯣꯐꯤꯁꯇꯨꯗ ꯌꯧꯔꯛꯂꯝꯃꯤ꯫ ꯔꯣꯖꯔꯒꯤ ꯔꯨꯝꯗ ꯑꯣꯏꯅ ꯐꯝꯂꯝꯃꯤ꯫ ꯂꯦꯞꯇꯣꯞ ꯑꯗꯨ ꯊꯥꯡꯒꯠꯇꯨꯅ ꯆꯦꯛ ꯇꯧꯔꯝꯃꯤ꯫ ꯍꯟꯗꯛ ꯊꯥꯒꯤ ꯃꯄꯥꯟꯂꯝꯗꯒꯤ ꯂꯥꯛꯀꯗꯧꯔꯤꯕ ꯒꯥꯔꯤ ꯃꯣꯗꯦꯜ ꯑꯅꯧꯕ, ꯍꯧꯖꯤꯛ ꯂꯩꯔꯤꯕ ꯒꯥꯔꯤꯁꯤꯡꯁꯤꯒꯤ ꯁꯦꯜ ꯀꯩꯀꯥ ꯂꯣꯏꯅ ꯌꯦꯡꯂꯝꯃꯤ꯫ ꯏꯀꯨꯏ ꯀꯨꯏꯗꯅ ꯇꯣꯟꯗꯨ ꯐꯠ ꯆꯪꯂꯛꯏ꯫ ꯖꯦꯀꯣꯕ ꯐꯝ ꯂꯩꯔꯝꯕꯗꯨꯗ ꯁ꯭ꯋꯥꯏ ꯂꯥꯎꯏ꯫ ꯑꯗꯨꯕꯨ ꯑꯣꯐꯤꯁ ꯑꯣꯏꯕꯅ, "ꯁꯔ, ꯀꯌꯥꯝ ꯀꯨꯏꯔꯒꯦ ꯌꯧꯔꯛꯄ?" "ꯉꯥꯏꯍꯥꯛ ꯑꯣꯏꯔꯦ꯫" "ꯑꯣ꯫" ꯇꯣꯟꯁꯨ ꯃꯥꯒꯤ ꯐꯝꯐꯝꯗꯨꯗ ꯐꯝꯂꯒ ꯃꯊꯧ ꯇꯧꯕ ꯍꯧꯔꯝꯃꯤ꯫ ꯖꯦꯀꯣꯕ ꯃꯃꯤꯠꯇꯨ ꯄꯩꯅ ꯇꯣꯟꯗ ꯌꯦꯡꯂꯛꯏ꯫ ꯇꯣꯟꯗꯤ ꯍꯟꯅ ꯌꯦꯡꯂꯨꯗꯦ꯫ ꯖꯦꯀꯣꯕꯅ, ꯀꯩꯒꯤꯅꯣ ꯉꯔꯥꯡ ꯁ꯭ꯋꯤꯆ ꯑꯣꯐ ꯊꯝꯈꯤꯗꯦ?" ꯇꯣꯟꯁꯨ ꯉꯝꯅꯕ ꯈꯨꯝꯂꯛꯏ, "ꯏꯃꯥ ꯆꯪꯂꯛꯄꯩꯅꯦ꯫" ꯖꯦꯀꯣꯕ ꯍꯥꯏꯔꯞ ꯅꯣꯛꯐꯦꯠ ꯇꯧꯅ, "ꯑꯣꯏꯗꯕ ꯉꯥꯡꯕꯁꯦ ꯑꯩꯗꯤ ꯌꯥꯝ ꯍꯩꯅꯗꯦ꯫" ꯇꯣꯟꯁꯨ ꯈꯨꯝꯐꯝ ꯈꯪꯂꯝꯗꯦ꯫ ꯇꯣꯟꯅ ꯇꯨꯃꯤꯟꯅ ꯂꯩꯈꯤꯕꯗꯨꯗ ꯖꯦꯀꯣꯕꯅ ꯃꯈꯥ ꯇꯥꯔꯛꯏ, "ꯊꯥꯏꯅꯗꯤ ꯅꯪꯅ ꯑꯩꯒꯤ ꯅꯝꯕꯔ ꯂꯧꯈꯤꯕꯗꯣ ꯃꯔꯝ ꯂꯩꯔꯝꯒꯗ꯭ꯔꯥ ꯈꯜꯂꯨꯕꯅꯦ꯫" ꯇꯣꯟꯁꯨ ꯍꯟꯗꯛꯇꯤ ꯈꯨꯝꯂꯛꯏ, "ꯍꯣꯏ, ꯃꯇꯝ ꯑꯃꯗ ꯍꯥꯏꯅꯤꯡꯕ ꯀꯌꯥ ꯂꯩꯈꯤ, ꯑꯗꯨꯕꯨ ꯍꯧꯈ꯭ꯔꯦ, ꯂꯣꯏꯈ꯭ꯔꯦ ꯃꯇꯝꯗꯣ, ꯑꯃꯨꯛ ꯍꯟꯅ ꯂꯥꯛꯑꯔꯣꯏ꯫" "ꯍꯥꯏꯅꯤꯡꯕ ꯀꯌꯥ ꯀꯌꯥꯕꯨ ꯁꯨꯡꯍꯥꯏ ꯍꯥꯏꯗꯅ ꯂꯣꯏꯈꯤ ꯍꯥꯏꯁꯦ ꯀꯃꯥꯏꯅꯅꯣ? ꯑꯕꯦꯟꯒꯤ ꯃꯇꯥꯡ ꯑꯣꯏꯔꯒꯗꯤ ꯍꯥꯏꯔꯛꯇ꯭ꯔꯁꯨ ꯌꯥꯔꯦ꯫ ꯅꯪꯒꯤ ꯑꯣꯏꯔꯒꯗꯤ ꯍꯥꯏꯔꯛꯄ ꯌꯥꯅꯤ ꯏꯐꯝꯗ, ꯉꯁꯤꯁꯨ ꯍꯧꯖꯤꯛꯁꯨ ꯌꯥꯔꯤ꯫" "ꯑꯩꯒꯤ ꯑꯣꯏꯅꯗꯤ ꯍꯥꯏꯅꯤꯡꯕ ꯀꯩꯁꯨ ꯂꯩꯇ꯭ꯔꯦ, ꯁꯥꯔ꯫" ꯍꯟꯗꯛꯇꯤ ꯖꯦꯀꯣꯕꯁꯨ ꯁꯥꯎꯅꯤꯡꯂ ꯃꯥꯜꯂꯦ꯫ "ꯐꯔꯦ, ꯀꯔꯤꯝ ꯍꯥꯏꯅꯔꯔꯣꯏꯁꯤ, ꯑꯩꯒꯤ ꯏꯔꯥꯏꯕꯛꯀꯤꯅꯤ ꯈꯜꯂꯒꯦ꯫" ꯇꯣꯟ ꯅꯣꯛꯃꯤ ꯅꯣꯛꯃꯤ, "ꯍꯣꯏ, ꯍꯣꯏ꯫" ꯇꯣꯟꯅ ꯑꯗꯨꯝꯅ ꯅꯣꯛꯃꯤ ꯅꯣꯛꯃꯤ ꯍꯣꯏ ꯍꯣꯏꯒ ꯍꯥꯏꯔꯛꯄꯗꯨ ꯎꯕꯗ ꯁꯥꯎꯔꯝꯕ ꯅꯨꯄꯥꯗꯨ ꯍꯦꯟꯅ ꯈꯣꯏꯗꯧ ꯊꯤꯠꯂꯝꯃꯤ꯫ "ꯑꯩꯁꯦ ꯂꯥꯏꯔ ꯃꯆꯥꯅꯤ, ꯌꯥꯝ ꯋꯥꯅ ꯍꯧꯔꯛꯄꯅꯤ, ꯅꯪꯁꯨ ꯈꯪꯂꯝꯅꯤ꯫ ꯍꯧꯖꯤꯛꯇꯤ ꯑꯩ ꯏꯁꯥ ꯃꯇꯤꯛ ꯆꯥꯔꯦ ꯍꯥꯏꯅ ꯈꯟꯖꯔꯦ꯫ ꯑꯩꯗꯤ ꯅꯤꯁꯥꯁꯨ ꯆꯥꯗꯦ꯫ ꯍꯣꯏ, ꯅꯣꯡ ꯐꯥꯗꯣꯛ ꯌꯨ ꯈꯔ ꯊꯛꯏ, ꯑꯗꯨꯁꯨ ꯇꯣꯏꯅ ꯊꯛꯆꯗꯦ꯫ ꯑꯩꯒꯤ ꯏꯃꯥꯁꯨ ꯂꯩꯔꯦ, ꯑꯩꯒꯤ ꯑꯋꯥꯠꯄ ꯑꯝꯇ ꯂꯩꯇ꯭ꯔꯦ ꯍꯥꯏꯅ ꯈꯟꯖꯔꯦ꯫ ꯃꯁꯤꯗ ꯑꯕꯦꯝꯅ ꯑꯩꯕꯨ ꯑꯃꯨꯛ ꯅꯨꯡꯁꯤꯕ ꯁꯥꯔꯛꯂꯤꯕꯁꯦ ꯑꯩꯅ ꯑꯦꯛꯁꯦꯞ ꯇꯧꯕꯤꯗꯧ ꯂꯩꯇꯦ꯫ ꯑꯩꯒꯤ ꯋꯥꯠꯂꯤꯕ ꯍꯥꯏꯕꯕꯨ ꯊꯃꯣꯏ ꯁꯦꯡꯕ ꯅꯨꯄꯤ ꯈꯛꯇꯃꯛ ꯉꯥꯏꯔꯦ꯫" ꯇꯣꯟꯅ, "ꯑꯣ, ꯑꯗꯣ ꯁꯥꯔꯅ ꯄꯥꯝꯖꯕ, ꯅꯨꯡꯁꯤꯖꯕ ꯅꯨꯄꯤꯒ ꯂꯩꯕ꯭ꯔꯣ?" "ꯌꯥꯝ ꯅꯛꯅ ꯂꯩ꯫ ꯅꯨꯄꯤꯗꯨꯅꯁꯨ ꯄꯥꯝꯂꯝꯕꯩ ꯅꯨꯡꯁꯤꯕꯒꯤ ꯃꯇꯧꯗꯤ ꯎꯠꯄꯤꯔꯝꯃꯤ꯫ ꯍꯧꯖꯤꯛꯁꯤꯅ ꯐꯦꯠ ꯍꯥꯏꯗꯣꯛꯈ꯭ꯔꯦ꯫ ꯑꯗꯨꯅ ꯑꯩꯁꯨ ꯃꯐꯝꯗ ꯀꯔꯤꯁꯨ ꯍꯥꯏꯕ ꯉꯝꯗ꯭ꯔꯦ, ꯄꯥꯡꯒꯜ ꯑꯝꯇ ꯊꯣꯛꯇ꯭ꯔꯦ꯫" "ꯁꯥꯔ, ꯑꯩ ꯍꯥꯏꯅꯕꯤꯒꯦ, ꯅꯨꯄꯤꯗꯨ ꯀꯅꯥꯅꯣ?" ꯖꯦꯀꯣꯕ ꯁꯣꯔ ꯃꯄꯤ ꯁꯨꯝ ꯍꯣꯜꯂꯛꯏ꯫ "ꯉꯁꯤꯅꯦ, ꯏ ꯀꯥꯔꯛꯇꯅ ꯃꯈꯨꯗꯪ ꯄꯥꯏꯔꯒ ꯁꯣꯔ ꯁꯣꯔ ꯁꯤꯡꯕ ꯁꯣꯏꯔꯣꯏ ꯃꯌꯥꯝ ꯃꯥꯡꯁꯤꯗ꯫" ꯇꯣꯟ ꯉꯛꯅ, "ꯀꯅꯥꯅꯣ, ꯁꯥꯔ?" ꯖꯦꯀꯣꯕ ꯃꯃꯤꯠꯇꯨ ꯈꯥꯔꯞ ꯌꯦꯡꯂꯛꯏ꯫ "ꯈꯪꯅꯤꯡꯕ꯭ꯔꯣ ꯅꯪ?" ꯖꯦꯀꯣꯕꯀꯤ ꯃꯇꯧꯗꯨꯗ ꯇꯣꯟꯗꯨ ꯆꯤꯡꯅꯔꯝꯃꯤ꯫ "ꯈꯪꯅꯤꯡꯗꯦ꯫" ꯈꯪꯅꯤꯡꯉꯦ ꯍꯥꯏꯔꯛꯂꯗꯤ ꯇꯥꯛꯂꯒꯦ ꯈꯜꯂꯝꯕ ꯅꯨꯄꯥꯗꯨ ꯑꯃꯨꯛꯁꯨ ꯇꯣꯟꯒꯤ ꯋꯥꯍꯩꯗꯨꯗ ꯏ ꯀꯥꯕ ꯍꯦꯟꯖꯤꯟꯈꯤ꯫ ꯃꯇꯣꯝꯇ ꯄꯨꯛꯅꯤꯡꯗꯨ ꯐꯥꯊꯖꯩ꯫ "ꯑꯩꯕꯨ ꯁꯦꯝꯕꯤꯔꯝꯕ ꯏꯁꯣꯔꯁꯦ ꯀꯣꯛ ꯆꯥꯛꯄ ꯁꯣꯏꯗꯅ ꯑꯣꯏꯔꯝꯒꯅꯤ꯫ ꯑꯩꯕꯨ ꯑꯁꯨꯛ ꯊꯤꯅ ꯍꯟꯖꯤꯟ ꯍꯟꯖꯤꯟ ꯑꯃꯗ ꯅꯠꯇ꯭ꯔꯒ ꯑꯃꯗ ꯑꯗꯨꯝ ꯋꯥꯍꯜꯂꯤꯕꯁꯦ ꯀꯩꯒꯤꯅꯣ ꯈꯪꯗ꯭ꯔꯦ꯫ ꯑꯩꯒꯤ ꯂꯥꯏꯕꯛꯁꯦ ꯕꯣꯛ ꯂꯥꯎꯅ ꯊꯨꯒꯥꯏꯔ ꯐꯗꯧꯅꯤ꯫" "ꯁꯥꯔ, ꯍꯧꯈꯤꯕ ꯃꯌꯥꯝꯗꯨ ꯁꯨꯝ ꯅꯤꯡꯁꯤꯡꯂꯒ ꯂꯩꯔꯗꯤ ꯂꯥꯛꯀꯗꯧꯔꯤꯕ ꯄꯨꯟꯁꯤ ꯑꯗꯨꯗꯤ ꯅꯨꯡꯉꯥꯏꯕ ꯉꯝꯂꯔꯣꯏꯌꯦ꯫ ꯀꯥꯎꯊꯣꯛꯄ ꯈꯔꯁꯨ ꯇꯝꯕꯤꯌꯣ꯫ ꯑꯩꯈꯣꯏ ꯃꯤꯑꯣꯏꯕꯁꯦ ꯅꯤꯡꯕ ꯂꯣꯏꯅ ꯊꯨꯡꯕ ꯀꯅꯥꯁꯨ ꯂꯩꯇꯦ꯫ ꯅꯤꯡꯊꯧꯐꯥꯎ ꯃꯩꯇꯥꯟ ꯋꯥꯠꯂꯦ ꯍꯥꯏꯅꯔꯤꯕꯅꯤ꯫" ꯖꯦꯀꯣꯕꯅ ꯈꯣꯟ ꯈꯔ ꯀꯜꯂꯞꯅ, "ꯌꯥꯔꯦ, ꯅꯊꯧ ꯇꯧꯔꯣ꯫ ꯅꯪꯅ ꯄꯥꯝꯖꯈꯤꯕ ꯅꯨꯄꯥꯗꯨ ꯑꯩꯉꯣꯟꯗ ꯍꯥꯏꯗꯣꯛꯎ ꯌꯥꯗ꯭ꯔꯕꯅꯤꯅ, ꯑꯩꯅ ꯅꯨꯡꯁꯤꯖꯔꯤꯕ ꯅꯨꯄꯤꯗꯨꯁꯨ ꯍꯥꯏꯗꯣꯛꯂꯨꯕꯩ ꯀꯥꯟꯅꯕ ꯑꯣꯏꯔꯔꯣꯏ꯫" ꯇꯣꯟꯁꯨ ꯃꯈꯥ ꯇꯥꯖꯗ꯭ꯔꯦ, ꯇꯨꯃꯤꯟꯅ ꯂꯩꯈ꯭ꯔꯦ꯫ ꯖꯦꯀꯣꯕꯇꯨ ꯊꯕꯛꯀ ꯇꯧꯐꯝ ꯈꯪꯂꯝꯗꯦ꯫ ꯇꯣꯟ ꯎꯔ ꯎꯔꯒ ꯈꯣꯏꯗꯧ ꯁꯥꯎꯒꯠꯄ ꯍꯥꯏꯕꯗꯨ ꯑꯣꯏꯔꯝꯃꯤ꯫ ꯋꯥꯈꯜꯗ ꯈꯟꯖꯩ, "ꯔꯣꯖꯔ ꯌꯥꯎꯗ꯭ꯔꯗꯤ ꯑꯣꯏꯔꯣꯏ꯫ ꯃꯥꯏꯁꯤꯕꯨ ꯔꯣꯖꯔ ꯄꯥꯝꯃꯤꯖꯥꯠꯂꯥ?" ꯈꯜꯂꯝꯕ ꯋꯥꯈꯜꯗꯨ ꯃꯆꯤꯟꯗꯩ ꯁꯠ ꯍꯥꯏꯗꯣꯔꯛꯏ꯫ "ꯇꯣꯟ, ꯅꯪ ꯔꯣꯖꯔ ꯄꯥꯝꯕ꯭ꯔꯣ?" ꯇꯣꯟ ꯃꯃꯥꯏꯗꯨ ꯁꯠ ꯂꯩꯊꯣꯔꯛꯏ꯫ ꯋꯥꯍꯪꯗꯨ ꯇꯥꯕꯗ ꯃꯃꯤꯠꯇꯨ ꯂꯥꯎꯊꯣꯔꯛꯏ꯫ "ꯍꯥ?" ꯍꯪꯈꯩ ꯍꯪꯗꯣꯛꯂꯨꯔꯒ ꯖꯦꯀꯣꯕꯁꯨ ꯏꯀꯥꯏꯔꯝꯃꯤ꯫ "ꯁꯥꯔ, ꯑꯩꯗꯤ ꯑꯗꯨꯝꯕ ꯀꯩꯁꯨ ꯈꯟꯗꯦ꯫ ꯊꯥꯏꯅꯗꯒꯤ ꯑꯕꯦꯝꯅ ꯍꯥꯏꯕꯗꯒꯤ ꯃꯃꯤꯡꯕꯨꯗꯤ ꯈꯪꯉꯦ, ꯑꯗꯣ ꯃꯁꯛꯇꯤ ꯀꯣꯟꯅ ꯈꯪꯕꯅꯦ꯫ ꯑꯣꯐꯤꯁ ꯄꯨꯟꯕꯒꯤ ꯇꯤꯟꯅꯕꯅꯦ, ꯂꯣꯏꯅꯕꯩ ꯋꯥ ꯈꯛꯇꯅꯦ꯫" "ꯑꯣ, ꯁꯨꯝ ꯍꯪꯕꯅꯤꯗ, ꯅꯪꯅ ꯉꯔꯥꯡ ꯄꯥꯝꯖꯕ ꯅꯨꯡꯁꯤꯖꯈꯤꯕ ꯂꯩ ꯍꯥꯏꯕꯗꯨꯗ ꯑꯩꯁꯨ꯫" ꯇꯣꯟꯗꯨ ꯃꯈꯥ ꯇꯥꯔꯨꯗ꯭ꯔꯦ, ꯇꯨꯃꯤꯟꯅ ꯑꯗꯨꯝ ꯃꯊꯧꯗꯨ ꯇꯧꯔꯒ ꯂꯩꯈ꯭ꯔꯦ꯫ ꯃꯥꯅ ꯑꯗꯨꯝꯅ ꯇꯨꯃꯤꯟꯅ ꯂꯩꯈꯤꯕꯗꯨꯗ ꯅꯨꯄꯥꯗꯨꯁꯨ ꯃꯈꯥ ꯇꯥꯕ ꯉꯝꯂꯝꯗꯦ꯫ ꯋꯥꯈꯜꯗꯗꯤ ꯈꯟꯖꯩ, "ꯑꯕꯦꯝ ꯅꯨꯡꯁꯤꯈꯤꯕ ꯃꯇꯝꯗꯗꯤ ꯃꯥꯅ ꯑꯔꯥꯟꯕ ꯐꯅ ꯇꯧꯈ꯭ꯔꯕꯁꯨ ꯉꯥꯛꯄꯤꯕ ꯉꯝꯃꯦ꯫ ꯑꯗꯨꯒ ꯀꯩꯒꯤꯅꯣ ꯇꯣꯟꯗꯅ ꯄꯪꯁꯥꯎꯗ ꯁꯥꯎꯅꯤꯡꯂꯤꯕꯁꯦ? ꯃꯤꯒꯤꯗꯤ ꯋꯥꯈꯜ ꯃꯦꯆꯔ ꯑꯣꯏꯔꯛꯄ ꯃꯇꯝꯗ ꯄꯨꯛꯅꯤꯡ ꯋꯥꯈꯜ ꯀꯟꯇ꯭ꯔꯣꯜ ꯉꯝꯃꯤ ꯍꯥꯏꯅꯩ꯫ ꯑꯩꯒꯤꯗꯤ ꯇꯥꯏꯕꯪꯄꯥꯟ ꯁꯦꯕꯥꯠꯅꯕ꯭ꯔꯥ ꯈꯪꯗꯦ ꯇꯧꯔꯤꯁꯦ꯫" ꯇꯟꯖꯥꯗꯨꯗ ꯖꯁꯄꯔ ꯐꯣꯟ ꯇꯧꯔꯛꯏ꯫ "ꯖꯁ, ꯀꯩ ꯂꯩꯔꯦ?" ꯑꯝꯇ ꯌꯨꯝꯗ ꯂꯥꯛꯑꯣ꯫" "ꯀꯩꯒꯤꯅꯣ?" "ꯌꯨꯝ ꯌꯧꯔꯛꯂꯒ ꯈꯪꯂꯅꯤ꯫" "ꯍꯣꯏ, ꯐꯔꯦ, ꯑꯩ ꯂꯥꯛꯑꯒꯦ꯫" ꯐꯣꯟꯗꯨ ꯊꯝꯅꯈ꯭ꯔꯦ꯫ "ꯇꯣꯟ, ꯑꯩ ꯌꯨꯝꯗ ꯆꯠꯇ ꯌꯥꯗ꯭ꯔꯦ, ꯑꯝꯇ ꯆꯠꯂꯨꯈꯤꯒꯦ꯫" "ꯍꯣꯏ, ꯌꯥꯏ, ꯁꯥꯔ꯫" ꯖꯦꯀꯣꯕ ꯄ꯭ꯔꯞ ꯄ꯭ꯔꯞ ꯊꯣꯔꯛꯏ꯫ ꯒꯥꯔꯤ ꯄꯥꯔꯛꯇꯨꯗꯒꯤ ꯒꯥꯔꯤꯗꯨ ꯊꯧꯅ ꯊꯧꯅ ꯋꯥꯈꯜꯗꯨ ꯈꯟꯖꯩ꯫ "ꯗꯥ ꯌꯥꯏ ꯍꯣꯏ ꯂꯥꯛꯑꯖꯥꯠꯂꯥ? ꯀꯩꯗꯧꯔꯖꯥꯠꯅꯣ? ꯃꯔꯝꯁꯨ ꯍꯥꯏꯗꯦ꯫ ꯑꯩꯅ ꯁꯣꯝꯗ ꯈꯤꯇꯪ ꯔꯣꯃꯥꯟꯁ ꯍꯧꯔꯛꯂꯀꯥꯟꯁꯤꯗꯕ ꯗꯥꯎꯁꯦ ꯐꯖꯅ ꯌꯥꯗꯕꯖꯥꯠꯅꯤ꯫ ꯑꯗꯨꯝ ꯁꯨꯃꯥꯏꯅ ꯇꯧꯔꯒ ꯇꯣꯛꯂꯗꯣꯏꯔꯥ ꯈꯪꯗ꯭ꯔꯦ꯫" ꯃꯇꯣꯝꯇ ꯋꯥꯈꯜꯗꯨ ꯈꯟꯅ ꯈꯟꯅ ꯂꯥꯛꯄꯗꯨꯅ ꯂꯝꯕꯤꯗ ꯉꯥꯏꯍꯥꯛ ꯑꯃꯨꯛ ꯇ꯭ꯔꯥꯐꯤꯛ ꯖꯥꯝ ꯑꯣꯏꯔꯝꯃꯤ꯫ ꯖꯁꯄꯔ ꯑꯃꯨꯛꯁꯨ ꯐꯣꯟ ꯇꯧꯔꯛꯏ꯫ "ꯂꯥꯛꯑꯦ, ꯂꯝꯕꯤꯗ ꯇ꯭ꯔꯥꯐꯤꯛ ꯖꯥꯝ ꯑꯣꯏ ꯂꯩꯔꯦ꯫" ꯖꯁꯄꯔ ꯃꯊꯥꯗꯤ ꯁꯥꯔꯕꯅꯤ, ꯑꯗꯨꯕꯨ ꯂꯝꯕꯤꯗ ꯂꯥꯛꯂꯤꯕꯅꯤꯅ ꯍꯥꯏꯅꯤꯡꯂꯁꯨ ꯀꯔꯤꯝꯇ ꯋꯥꯗꯨ ꯇꯝꯂꯝꯗꯦ꯫ "ꯐꯔꯦ, ꯌꯧꯅꯕ ꯇꯧꯔꯣ꯫ ꯑꯗꯣ ꯀꯩꯗꯧꯔꯒꯦ? ꯏꯃꯥ ꯃꯁꯥ ꯉꯝꯗ꯭ꯔꯕꯣ?" "ꯀꯩꯁꯨ ꯇꯧꯗꯦ, ꯂꯥꯛꯑꯣ, ꯑꯗꯨꯒ ꯋꯥꯗꯨ ꯈꯟꯅꯔꯁꯤ꯫" ꯑꯗꯨ ꯍꯥꯏꯔꯒ ꯖꯦꯁꯄꯔꯗꯨ ꯐꯣꯟ ꯊꯝꯈ꯭ꯔꯦ꯫ ꯋꯥ ꯑꯃꯗꯤ ꯂꯩꯔꯦ ꯈꯪꯂꯝꯃꯤ ꯖꯦꯀꯣꯕ ꯃꯁꯥꯗꯨ ꯏꯊꯛ ꯊꯛꯄ ꯍꯧꯔꯛꯏ꯫ ꯉꯥꯏꯍꯥꯛꯀꯤ ꯃꯇꯨꯡꯗ ꯖꯦꯀꯣꯕ ꯃꯌꯨꯝꯒꯤ ꯁꯨꯃꯥꯡꯗꯨꯗ ꯒꯥꯔꯤꯗꯨ ꯊꯧꯖꯤꯜꯂꯛꯏ꯫ ꯖꯦꯁꯄꯔꯒ ꯖꯦꯛꯀ ꯊꯣꯔꯛꯏ꯫ ꯖꯦꯀꯣꯕꯅ, "ꯀꯩꯗꯧꯔꯒꯦ?" ꯖꯦꯁꯄꯔꯅ, "ꯏꯃꯨꯡ ꯆꯪꯁꯦ꯫" ꯖꯦꯀꯣꯕ ꯃꯈꯥ ꯇꯥꯔꯝꯗꯅ ꯏꯃꯨꯡꯗꯨꯗ ꯆꯪꯂꯛꯏ꯫ ꯏꯊꯥ ꯊꯥꯖꯗꯅ ꯀꯨꯏꯔꯕꯒꯤ ꯇꯨꯡꯗ ꯃꯥꯕꯨ ꯄꯣꯛꯄ ꯃꯄꯥ ꯔꯟꯕꯤꯔꯗꯨ ꯐꯝꯗꯨꯅ ꯂꯩꯔꯝꯃꯤ꯫ "ꯏꯄꯥꯒꯤ ꯑꯇꯣꯝꯕ꯫" ꯖꯦꯀꯣꯕ ꯃꯄꯥꯗ ꯋꯥꯔꯧꯅ ꯌꯦꯡꯂꯛꯏ꯫ ꯅꯥꯀꯟꯗ ꯃꯃꯥ ꯑꯇꯣꯝꯕꯤ ꯑꯃꯁꯨ ꯐꯝꯂꯤ꯫ "ꯀꯩ ꯂꯩꯔꯦ ꯕꯕꯥ?" "ꯏꯆꯥꯒꯤꯗ ꯏꯄꯥꯅ ꯂꯥꯛꯄꯕꯨ ꯀꯔꯤꯒꯤ ꯑꯣꯏꯔꯨꯅꯤ? ꯅꯨꯡꯁꯤꯕꯒꯤ ꯏꯆꯥꯕꯨ ꯎꯅꯤꯡꯕꯒꯤ ꯂꯥꯛꯄꯅꯤ꯫ ꯑꯗꯨꯕꯨ ꯅꯃꯥꯒꯤ ꯋꯥꯍꯩ ꯑꯀꯟꯕ ꯀꯌꯥꯅ ꯕꯕꯥ ꯉꯁꯤꯗꯤ ꯋꯥ ꯆꯞ ꯆꯥꯅ ꯉꯥꯡꯅꯒꯦꯅ ꯂꯥꯛꯄꯅꯤ꯫" "ꯀꯩ ꯋꯥꯅꯣ ꯉꯥꯡꯅꯗꯣꯏꯁꯦ?" "ꯂꯝꯆꯠ ꯅꯥꯏꯗꯕꯤ ꯅꯃꯥꯕꯨꯗꯤ ꯏꯆꯥꯅ ꯆꯪꯖꯐꯝ ꯄꯤꯔꯒ ꯏꯄꯥꯅ ꯂꯥꯛꯄꯗꯤ ꯌꯥꯗꯕ꯭ꯔꯥ? ꯐꯔꯁꯨ ꯐꯠꯇ꯭ꯔꯕꯁꯨ ꯃꯐꯝꯁꯦ ꯏꯄꯥꯒꯤ ꯂꯝꯅꯤꯅꯦ꯫" ꯍꯟꯗꯛꯇꯤ ꯖꯦꯀꯣꯕ ꯁꯥꯎꯒꯠꯂꯛꯏ꯫ "ꯕꯕꯥ, ꯃꯐꯝꯁꯦ ꯅꯣꯏ ꯀꯅꯥꯝꯇꯒꯤ ꯃꯐꯝ ꯅꯠꯇꯦ꯫ ꯑꯩꯅ ꯏꯅꯧ ꯅꯧꯅ ꯂꯩꯖꯕ ꯑꯃꯗꯤ ꯏꯁꯥꯅ ꯁꯥꯖꯕ ꯌꯨꯝꯅꯦ꯫ ꯊꯥꯏꯅꯒꯤ ꯌꯨꯝ ꯏꯪꯈꯣꯜꯗꯨꯗꯤ ꯗꯥ ꯆꯧꯒ ꯗꯌꯥꯏꯒꯅ ꯌꯣꯟꯈꯤꯕ ꯀꯨꯏꯔꯕꯅꯦ꯫ ꯅꯨꯡꯁꯤꯕꯒꯤ ꯑꯩꯅ ꯑꯃꯨꯛ ꯔꯣꯖꯔ ꯍꯣꯏꯗꯒꯤ ꯂꯩꯕꯅꯦ꯫" "ꯀꯔꯤꯅꯣ ꯏꯆꯥꯅ ꯍꯥꯏꯔꯤꯁꯤꯕꯣ?" "ꯑꯆꯨꯝꯕꯅꯦ ꯕꯕꯥ, ꯊꯥꯖꯗ꯭ꯔꯒ ꯔꯣꯖꯔ ꯍꯣꯏꯗ ꯆꯠꯂꯒ ꯃꯦꯗꯥꯝꯅ ꯍꯪꯕꯤꯔꯨꯁꯣ꯫ ꯗꯥ ꯆꯧꯁꯨ ꯂꯥꯜꯍꯧꯕ ꯌꯥꯎꯔꯒ ꯄꯨꯂꯤꯁꯀ ꯈꯨꯠꯊꯣꯛꯅꯕꯗꯒꯤ ꯂꯩꯈꯤꯗ꯭ꯔꯦ꯫ ꯅꯆꯥ ꯂꯩꯈꯤꯗꯕꯒꯤ ꯄꯥꯎꯁꯨ ꯈꯪꯂꯝꯃꯣꯏ꯫ ꯗꯌꯥꯏ ꯐꯪꯉꯦ, ꯌꯣꯟꯕ ꯌꯥꯕ ꯌꯣꯜꯂꯒ ꯗꯦꯜꯂꯤꯗ ꯅꯤꯁꯥ ꯆꯥꯗꯅ ꯉꯥꯎꯁꯤꯟꯅꯗꯅ ꯂꯩꯔꯦ꯫ ꯏꯃꯥꯗ ꯂꯝꯆꯠ ꯅꯥꯏꯗꯕꯤ ꯍꯥꯏꯔꯤꯗꯨꯕꯨ ꯕꯕꯥꯕꯨ ꯀꯌꯥꯝ ꯐꯕ ꯃꯄꯥꯅꯣ? ꯅꯇꯨ ꯅꯆꯥ ꯂꯩꯅ ꯂꯩꯅ ꯑꯇꯣꯝꯕꯤ ꯀꯌꯥ ꯀꯌꯥ ꯂꯣꯟꯕ ꯉꯝꯕ ꯕꯕꯥꯕꯨ ꯃꯤꯔꯣ ꯁꯥꯔꯣ? ꯃꯄꯥ ꯑꯃ ꯑꯣꯏꯔꯒ ꯃꯄꯥ ꯑꯃꯒꯤ ꯊꯧꯗꯥꯡ ꯂꯧꯕ ꯉꯝꯗ꯭ꯔꯤꯕ ꯀꯔꯤꯒꯤꯅꯣ?" "ꯏꯄꯥꯒꯤ ꯑꯇꯣꯝꯕ, ꯅꯨꯄꯤ ꯐꯠꯇ꯭ꯔꯗꯤ ꯃꯄꯨꯔꯣꯏꯕꯅ ꯂꯩꯃꯤꯟꯅꯕ ꯇꯜꯂꯛꯄ ꯇꯥꯕꯅꯤ꯫ ꯅꯃꯥꯁꯦ ꯍꯧꯖꯤꯛꯇꯗ ꯒ꯭ꯌꯥꯟ ꯇꯥꯁꯤꯟꯅꯔꯛꯄꯅꯤ꯫ ꯕꯖꯥꯔ ꯆꯠꯂꯤꯉꯩꯗꯁꯨ ꯅꯨꯄꯥ ꯀꯌꯥ ꯀꯌꯥꯒ ꯂꯣꯏꯅꯕꯅꯤ꯫ ꯃꯥꯒꯤ ꯑꯗꯨꯒꯨꯝꯕ ꯃꯇꯧ ꯑꯗꯨꯗꯒꯤ ꯑꯩꯁꯨ ꯑꯇꯣꯝꯕꯤ ꯂꯣꯜꯂꯛꯄꯅꯤ꯫" "ꯌꯥꯔꯦ, ꯇꯥꯅꯤꯡꯗ꯭ꯔꯦ, ꯇꯣꯛꯑꯣ꯫ ꯅꯆꯥꯕꯨ ꯁꯤꯈ꯭ꯔꯁꯨ ꯌꯥꯔꯦꯅ ꯍꯨꯟꯗꯣꯛꯂꯝꯃꯒ ꯉꯁꯤꯅ ꯀꯔꯤꯒꯤ ꯏꯃꯥꯡꯗ ꯑꯃꯨꯛ ꯂꯦꯞꯄꯤꯔꯤꯕꯅꯣ? ꯇꯨꯡ ꯍꯟꯅ ꯀꯔꯤꯒꯤ ꯑꯃꯨꯛ ꯍꯟꯅ ꯌꯦꯡꯂꯛꯏꯕꯅꯣ ꯍꯧꯖꯤꯛꯇꯗ?" ꯃꯦꯝꯆꯥꯁꯨ ꯃꯥꯒꯤ ꯀꯥꯗꯒꯤ ꯊꯣꯔꯛꯏ꯫ "ꯃꯣꯏꯕꯥꯅ ꯍꯥꯏꯁꯦ ꯑꯩꯁꯦ ꯂꯝꯆꯠ ꯅꯥꯏꯗꯦꯅ ꯑꯇꯣꯝꯕꯤ ꯂꯣꯜꯂꯤꯕꯅꯤ, ꯁꯤ ꯅꯠꯇ꯭ꯔꯣ? ꯑꯩꯅ ꯀꯔꯤ ꯇꯧꯕꯒꯤ ꯕꯖꯥꯔꯗ ꯆꯠꯂꯛꯏꯅꯣ ꯍꯥꯏꯕꯗꯨꯗꯤ ꯅꯀꯣꯛꯇꯨꯗ ꯈꯟꯕ ꯉꯝꯗꯕ꯭ꯔꯣ? ꯑꯗꯨꯃꯛꯅ ꯏꯆꯥꯈꯩꯁꯨ ꯅꯪꯅ ꯂꯣꯏꯅ ꯃꯥꯡꯍꯟꯕꯅꯤ꯫ ꯑꯋꯥ ꯑꯅꯥ ꯃꯌꯥꯝꯁꯦ ꯄꯨꯅꯕ ꯍꯣꯠꯅꯕꯗ ꯀꯨꯆꯨ ꯀꯨꯃꯦꯟ ꯊꯣꯛꯇ꯭ꯔꯦ, ꯁꯛ ꯊꯤꯖꯤꯜꯂꯦ꯫ ꯑꯗꯨꯅ ꯄꯥꯝꯃꯛꯇꯕꯒꯤ ꯑꯇꯣꯝꯕꯤ ꯂꯣꯜꯂꯤ ꯅꯠꯇ꯭ꯔꯣ? ꯅꯁꯥꯒꯤ ꯏꯖꯠ ꯀꯟꯅꯕ ꯍꯣꯠꯅꯕꯗ ꯏꯆꯥꯗ ꯑꯣꯏꯗ ꯄꯥꯗꯕ ꯃꯌꯥꯝ ꯇꯝꯁꯤꯜꯂꯒ ꯑꯩꯕꯨ ꯌꯣꯜꯂꯤꯕꯗꯣ ꯏꯁꯣꯔ ꯃꯥꯅꯗꯤ ꯂꯣꯏ ꯎꯔꯝꯅꯤꯀꯣ?" "ꯍꯣꯏ, ꯆꯤꯟꯊꯤꯕꯤ, ꯅꯪꯅ ꯏꯆꯥꯈꯩꯁꯦ ꯂꯣꯏꯅ ꯃꯥꯡꯍꯟꯕꯅꯦ꯫ ꯃꯐꯝꯁꯦ ꯑꯣꯛꯇꯕꯤ ꯅꯪꯒꯤ ꯂꯩꯐꯝ ꯅꯠꯇꯦ꯫ ꯅꯪꯅ ꯀꯔꯤ ꯂꯤꯆꯠ ꯆꯠꯂꯤ ꯑꯩꯅ ꯈꯪꯂꯣꯏꯗꯕ ꯅꯤꯡꯕ꯭ꯔꯥ?" "ꯑꯗꯨꯗꯤ ꯍꯥꯏꯌꯨ, ꯑꯩꯅ ꯀꯔꯤ ꯂꯤꯆꯠ ꯆꯠꯄ? ꯑꯩꯅ ꯀꯗꯥꯏꯗ ꯂꯩꯔꯨꯕ? ꯀꯔꯤ ꯃꯔꯝꯒꯤ ꯀꯗꯥꯏꯗ ꯆꯠꯂꯨꯕꯅꯣ ꯍꯥꯏꯌꯨ꯫" "ꯃꯣꯔꯦꯗ ꯆꯠꯂꯒ ꯅꯁꯥꯒꯤ ꯅꯨꯡꯉꯥꯏꯅꯕ ꯒꯟꯖꯥ ꯂꯂꯣꯜꯂꯨꯕ, ꯑꯗꯨꯁꯨ ꯅꯨꯄꯥ ꯑꯃꯒ, ꯅꯨꯄꯥꯗꯨꯁꯨ ꯅꯪꯒꯤ ꯂꯣꯏꯅꯕ꯫" "ꯑꯗꯨꯅ ꯂꯣꯏꯔꯕ꯭ꯔꯥ ꯈꯪꯕ? ꯅꯁꯥꯒꯤ ꯅꯨꯄꯤ ꯑꯩꯅ ꯆꯠꯄ ꯂꯣꯟꯆꯠ ꯐꯥꯎ ꯈꯪꯗꯕ ꯃꯄꯥ ꯅꯪꯅ ꯀꯔꯤꯕꯨ ꯑꯐꯕ ꯑꯣꯏꯔꯨꯅꯤ? ꯌꯨꯝꯒꯤ ꯑꯋꯥ ꯑꯅꯥ ꯂꯩꯇ ꯂꯥꯏꯔꯁꯨ ꯀꯔꯤꯝꯇ ꯈꯪꯗꯕ, ꯄꯨꯊꯕꯅ ꯁꯨꯝ ꯍꯦꯟꯖꯤꯜꯂꯛ꯫ ꯏꯆꯥ ꯅꯨꯄꯥꯁꯤꯡ ꯐꯪꯉꯦ, ꯅꯪꯗꯧꯅ ꯊꯕꯛꯁꯨ ꯁꯨꯅꯤꯡꯗꯦ, ꯃꯔꯤꯟꯁꯨ ꯇꯜꯂꯤ꯫ ꯏꯆꯥ ꯑꯇꯣꯝꯕꯗꯅꯤ ꯃꯃꯥ ꯑꯩꯅ ꯋꯥꯔꯛꯄ ꯈꯪꯂꯛꯄ꯫ ꯏꯃꯨꯡꯁꯤꯒꯤ ꯈꯟꯅꯕ ꯍꯣꯠꯅꯕꯗ ꯑꯩ ꯕꯖꯥꯔꯗ ꯍꯥꯟꯅ ꯄꯣꯠ ꯆꯩ ꯑꯔꯣꯟꯕ ꯄꯨꯊꯣꯛ ꯄꯨꯁꯤꯟ ꯇꯧꯔꯛꯄꯅꯤ꯫ ꯑꯗꯒꯤ ꯑꯆꯧ ꯑꯁꯥꯡꯁꯤꯡꯅ ꯑꯩꯅ ꯇꯧꯕ ꯊꯕꯛꯇ ꯃꯥꯏ ꯄꯥꯛꯂꯛꯑꯦ ꯈꯪꯂꯛꯄꯗꯒꯤ ꯑꯩꯁꯨ ꯁꯦꯜ ꯃꯌꯥꯝ ꯄꯤꯅꯤ ꯍꯥꯏꯔꯒ ꯃꯣꯔꯦꯗ ꯒꯟꯖꯥ ꯂꯂꯣꯟꯕ ꯊꯥꯕꯅꯤ꯫ ꯑꯗꯒꯤ ꯑꯃꯨꯛꯁꯨ ꯕꯔꯃꯥꯗ ꯆꯪꯂꯒ ꯅꯨꯄꯥꯗꯨꯒ ꯏꯇꯩ ꯏꯅꯥꯎ ꯁꯥꯔꯒ ꯄꯣꯠꯇꯣ ꯄꯨꯊꯣꯔꯛꯅꯕ ꯍꯣꯠꯅꯕꯗꯒꯤ ꯕꯔꯃꯤꯁ ꯑꯥꯔꯃꯤꯅ ꯐꯥꯕꯗꯒꯤ ꯖꯦꯜꯗ ꯆꯍꯤ 9 ꯂꯩꯔꯨꯕꯅꯤ꯫ ꯃꯁꯤꯗꯤ ꯃꯣꯏꯕꯥꯅ ꯈꯪꯕꯤꯕ꯭ꯔꯥ? ꯅꯪꯒꯤ ꯁꯦꯝꯖꯤꯟ ꯁꯥꯖꯤꯟꯕ ꯋꯥꯍꯩꯗꯣ ꯑꯩꯅ ꯊꯥꯖꯒꯗꯕ ꯅꯠꯇꯦ꯫ ꯀꯥꯏꯗꯒꯤ ꯊꯥꯖꯔꯅꯤ? ꯅꯨꯄꯤ ꯑꯍꯨꯝ ꯃꯔꯤ ꯂꯣꯟꯕ ꯅꯨꯄꯥꯅꯕꯨ ꯊꯃꯣꯏ ꯆꯦꯠꯄ ꯍꯧꯅꯕ꯭ꯔꯣ? ꯑꯩꯅ ꯌꯨꯝꯁꯤꯗ ꯍꯜꯂꯛꯏꯕꯁꯦ ꯏꯆꯥ ꯇꯣꯝꯕꯅ ꯁꯤ ꯌꯧꯅ ꯅꯨꯡꯉꯥꯏꯔꯦ ꯈꯪꯕꯗꯒꯤ ꯂꯥꯛꯈꯤꯕ ꯅꯠꯇꯦ꯫ ꯑꯩꯒꯤ ꯆꯍꯤ ꯂꯣꯏꯔꯗꯨꯅ ꯖꯦꯜꯗꯒꯤ ꯊꯣꯔꯛꯄꯗ ꯂꯥꯛꯈꯤꯕꯅꯤ꯫ ꯑꯗꯨꯃꯛꯅ ꯑꯆꯧꯕꯅ ꯂꯩꯈꯤꯗ꯭ꯔꯕꯁꯨ ꯃꯃꯥ ꯑꯩꯗꯤ ꯀꯔꯤꯁꯨ ꯈꯜꯂꯨꯗ꯭ꯔꯦ꯫ ꯑꯗꯨ ꯍꯥꯏꯔꯒ ꯃꯦꯝꯆꯥꯗꯨ ꯀꯞꯆꯩ꯫ ꯃꯣꯏꯕꯥꯅ ꯑꯐꯕ ꯃꯄꯥ ꯍꯥꯏꯕꯗꯨ ꯑꯣꯏꯔꯝꯂꯕꯗꯤ ꯑꯩꯁꯨ ꯏꯆꯥꯁꯤꯡꯒꯤ ꯑꯐꯕ ꯃꯃꯥ ꯍꯥꯏꯕꯗꯣ ꯑꯣꯏꯔꯝꯒꯗꯕꯅꯤ꯫ ꯑꯗꯨꯕꯨ ꯑꯩꯁꯨ ꯍꯧꯖꯤꯛꯇꯤ ꯑꯐꯕ ꯃꯇꯤꯛ ꯆꯥꯕ ꯃꯃꯥ ꯍꯥꯏꯕꯗꯣ ꯑꯣꯏꯗ꯭ꯔꯦ꯫ ꯖꯦꯀꯣꯕꯅ, ꯕꯕꯥꯅ ꯄꯥꯝꯂꯤꯕꯁꯦ ꯀꯔꯤꯅꯣ? ꯑꯩꯒꯤ ꯑꯄꯥꯝꯕ ꯍꯥꯏꯕꯨ ꯑꯩꯒꯤ ꯌꯨꯝ ꯏꯪꯈꯣꯜꯁꯦ ꯄꯥꯝꯃꯤ꯫ ꯅꯌꯥꯝꯕ ꯑꯅꯤꯅ ꯌꯣꯟꯈꯤ ꯍꯥꯏꯕꯗꯨ ꯆꯨꯝꯂꯝꯕ ꯌꯥꯏ, ꯑꯗꯨꯕꯨ ꯃꯐꯝꯁꯦ ꯑꯩꯒꯤꯅꯤ꯫ ꯑꯩꯒꯤ ꯍꯥꯏꯕꯁꯦ ꯏꯆꯥꯁꯤꯡꯒꯤꯁꯨꯅꯤ꯫ ꯀꯩꯁꯨ ꯀꯥꯏꯗꯦ, ꯅꯣꯏꯁꯨ ꯂꯩꯌꯨ, ꯑꯩꯁꯨ ꯂꯩꯅꯤ꯫ ꯃꯦꯝꯆꯥ ꯁꯥꯎꯔꯛꯏ꯫ ꯏꯀꯥꯏ ꯈꯪꯗꯕ ꯁꯥ, ꯅꯪꯃꯨꯛ ꯐꯠꯇꯕ ꯏꯄꯨꯔꯣꯏꯕꯁꯦ ꯃꯄꯣꯛ ꯃꯄꯣꯛꯇ ꯊꯦꯡꯅꯗꯕ ꯑꯣꯏꯒꯦ꯫ ꯉꯥꯎꯕ ꯌꯥꯕ ꯉꯥꯎꯔꯒ ꯑꯇꯣꯝꯕꯤ ꯑꯃꯒ ꯑꯃꯨꯛ ꯄꯨꯁꯤꯜꯂꯛꯂꯒ ꯌꯨꯝꯁꯦ ꯃꯥꯒꯤꯅꯤ ꯀꯥꯏꯅ ꯍꯥꯏꯖꯕ ꯁꯥꯔꯤꯌꯦ꯫ ꯏꯆꯥꯁꯥ, ꯃꯉꯛꯁꯝꯁꯦ ꯄꯥꯏꯔꯒ ꯑꯅꯤꯃꯛ ꯏꯟꯈꯣ, ꯌꯦꯡꯅꯤꯡꯗꯦ ꯃꯁꯛꯁꯤꯡꯁꯦ꯫ ꯃꯃꯧ ꯐꯪꯗꯅ ꯃꯁꯨ ꯂꯩꯕ ꯌꯥꯔꯕ ꯃꯥꯅ ꯑꯁꯨꯛ ꯒ꯭ꯌꯥꯟ ꯇꯥꯗꯕ, ꯑꯁꯨꯛ ꯐꯠꯇꯕ꯫ ꯍꯩ, ꯌꯨꯝꯁꯦ ꯅꯣꯏ ꯅꯄꯥꯅ ꯄꯤꯔꯝꯕ꯭ꯔꯣ? ꯍꯥ? ꯅꯪꯗꯨꯝ ꯅꯄꯥꯝꯗ ꯆꯠꯈ꯭ꯔꯣ, ꯃꯐꯝꯁꯦ ꯑꯩꯒꯤ ꯂꯝꯅꯦ꯫ ꯖꯦꯀꯣꯕ ꯁꯥꯎꯔꯒ, ꯅꯆꯥꯅ ꯌꯣꯟꯈ꯭ꯔꯦ ꯍꯥꯏꯔꯐꯥꯎ ꯊꯥꯖꯗꯕ ꯅꯠꯇ꯭ꯔꯣ? ꯐꯔꯦ, ꯑꯗꯨꯗꯤ ꯕꯕꯥ, ꯄꯩꯁꯥ ꯀꯌꯥ ꯄꯥꯝꯃꯤ? ꯐꯔꯦ, ꯅꯣꯏꯅ ꯂꯩꯍꯧꯔꯣ, ꯂꯥꯛ 50 ꯄꯤꯔꯛꯑꯣ꯫ ꯃꯦꯝꯆꯥꯅ, ꯑꯣ, ꯑꯇꯣꯝꯕꯤꯁꯤꯒ ꯃꯥꯟꯅꯔꯒ ꯏꯆꯥ ꯑꯇꯣꯝꯕꯁꯦ ꯁꯦꯜ ꯄꯥꯏꯔꯦꯅ ꯂꯧꯕ ꯂꯥꯛꯂꯤꯕ ꯅꯠꯇ꯭ꯔꯣ? ꯑꯗꯨ ꯍꯥꯏꯕ ꯉꯝꯗꯕꯒꯤ ꯏꯪꯈꯣꯜꯁꯦ ꯅꯪꯒꯤꯅꯤ ꯍꯥꯏꯗꯨꯅ ꯃꯔꯩꯗꯨ ꯌꯦꯠꯂꯤꯕ ꯑꯣꯏꯔꯦ꯫ ꯀꯔꯤꯒꯤ ꯂꯥꯛ 50? ꯂꯩꯔꯝꯃꯨ꯫ ꯑꯗꯨ ꯍꯥꯏꯔꯒ ꯃꯦꯝꯆꯥꯗꯨ ꯀꯥꯗꯨꯗꯒꯤ ꯊꯣꯛꯈ꯭ꯔꯦ꯫ ꯑꯇꯣꯞꯄ ꯀꯥ ꯑꯃꯗꯒꯤ ꯁꯨꯝꯆꯤꯠ ꯂꯧꯔꯒ ꯄ꯭ꯔꯞ ꯄ꯭ꯔꯞ ꯑꯃꯨꯛ ꯆꯪꯂꯛꯏ꯫ ꯑꯇꯣꯝꯕꯤꯗꯨꯁꯨ ꯃꯄꯨꯔꯣꯏꯕꯗꯨꯁꯨ ꯀꯟꯊꯕ ꯍꯧꯔꯛꯏ꯫ ꯔꯟꯕꯤꯔꯁꯨ ꯁꯥꯎꯔꯗꯨꯅ ꯃꯈꯨꯠ ꯍꯜꯂꯛꯏ꯫ ꯃꯦꯝꯆꯥꯗ ꯈꯨꯄꯥꯛꯅ ꯊꯥꯒꯦ ꯇꯧꯕꯒ ꯖꯦꯀꯣꯕꯅ ꯃꯄꯥꯕꯨ ꯐꯥꯔꯝꯃꯤ꯫ "ꯕꯕꯥ, ꯀꯩꯅꯣ ꯏꯃꯥꯗ ꯅꯈꯨꯠꯀꯗꯤ ꯌꯥꯎꯒꯅꯣ꯫" "ꯑꯣ, ꯏꯆꯥꯁꯤ ꯆꯥꯎꯔꯦ, ꯀꯜꯂꯦꯅ ꯅꯄꯥ ꯑꯩꯒꯤ ꯁꯤꯟꯊꯛꯇꯒ ꯈꯨꯝꯂꯦꯅꯦꯀꯣ꯫ ꯅꯃꯥꯅ ꯑꯩꯉꯣꯟꯗ ꯁꯨꯝꯆꯤꯠꯁꯤꯅ ꯀꯟꯕꯗꯤ ꯌꯦꯡ ꯂꯩꯕ꯫ ꯑꯗꯨꯗꯤ ꯕꯕꯥꯒꯤ ꯂꯝꯆꯠꯇꯨꯅꯅꯦ, ꯃꯄꯥ ꯐꯠꯇꯕ ꯋꯥꯔꯛꯄ ꯌꯥꯗꯦ ꯍꯥꯏꯕ ꯂꯩꯕ꯭ꯔꯥ? ꯕꯕꯥꯕꯨ ꯀꯌꯥꯝ ꯐꯕ ꯃꯤꯅꯣ ꯅꯆꯥ ꯂꯣꯏꯅ ꯈꯪꯉꯦ꯫ ꯌꯥꯝ ꯊꯨꯅ ꯃꯐꯝꯁꯦ ꯊꯥꯗꯣꯛꯇꯨꯅ ꯆꯠꯈ꯭ꯔꯣ꯫ ꯑꯩꯁꯨ ꯕꯕꯥ ꯁꯤꯈ꯭ꯔꯦ ꯍꯥꯏꯅ ꯈꯜꯂꯕꯅꯦ꯫ ꯕꯕꯥꯁꯨ ꯅꯇꯨ ꯅꯆꯥ ꯂꯣꯏꯅ ꯁꯤꯈ꯭ꯔꯦ ꯍꯥꯏꯅ ꯈꯜꯂꯣ꯫ ꯖꯦꯁ, ꯂꯥꯛ ꯑꯃ ꯄꯨꯊꯣꯔꯛꯑꯣ, ꯑꯗꯨꯒ ꯆꯥꯛ ꯅꯤꯕ ꯂꯥꯛꯂꯤꯕ ꯃꯇꯩ ꯃꯅꯥꯎꯁꯦ ꯄꯤꯈꯣ꯫" ꯑꯗꯨ ꯍꯥꯏꯔꯝꯂꯒ ꯖꯦꯀꯣꯕꯅ ꯃꯃꯥꯕꯨ ꯄꯨꯁꯤꯟꯗꯨꯅ ꯆꯪꯈꯤ꯫ ꯖꯦꯁꯄꯔꯁꯨ ꯖꯦꯀꯣꯕꯅ ꯍꯥꯏꯔꯛꯄꯒꯤ ꯃꯇꯨꯡ ꯏꯟꯅ ꯒꯣꯗ꯭ꯔꯦꯖꯇꯒꯤ 1 ꯂꯥꯈ ꯂꯧꯊꯣꯛꯂꯒ ꯄꯤꯔꯝꯃꯤ꯫ ꯁꯦꯜ ꯄꯥꯝꯕꯅꯤꯅ ꯔꯟꯕꯤꯔꯁꯨ ꯄꯩꯁꯥꯗꯨ ꯂꯧꯔꯒ ꯑꯇꯣꯝꯕꯤꯗꯨꯒ ꯆꯠꯈꯤꯔꯝꯃꯤ꯫ ꯀꯥ ꯑꯃꯗ ꯃꯃꯥ ꯃꯆꯥꯗꯨ ꯐꯝꯃꯤ꯫ "ꯏꯃꯥꯒꯤ ꯑꯇꯣꯝꯕ, ꯅꯪꯁꯦ ꯑꯋꯥꯠꯄ ꯂꯩꯇ꯭ꯔꯕꯁꯨ ꯅꯨꯡꯉꯥꯏꯐꯝ ꯍꯥꯏꯕꯗꯣ ꯈꯪꯗ꯭ꯔꯦꯗꯀꯣ꯫ ꯏꯆꯥꯒꯤ ꯂꯥꯏꯕꯛꯁꯦ ꯑꯣꯟꯊꯣꯛꯅ ꯊꯤꯈ꯭ꯔꯦꯗ꯫" "ꯏꯃꯥ, ꯅꯆꯥꯕꯨ ꯇꯥꯏꯕꯪꯄꯥꯟꯁꯤꯗ ꯃꯪꯐꯥꯎꯅꯍꯟꯕꯤꯕꯁꯦ ꯁꯤꯗꯒꯤ ꯍꯦꯟꯅ ꯅꯨꯡꯉꯥꯏꯕ ꯂꯩꯇ꯭ꯔꯦ ꯈꯟꯖꯔꯤꯕꯅꯦ꯫ ꯀꯥ ꯍꯦꯟꯅ ꯈꯟꯖꯤꯜꯂꯨꯔꯅꯨ, ꯄꯣꯊꯥꯔꯣ꯫ ꯃꯇꯨꯡꯗ ꯑꯃꯨꯛ ꯍꯟꯅ ꯆꯪꯍꯟꯗꯅꯕ ꯑꯩ ꯃꯈꯣꯏ ꯑꯅꯤꯗ ꯍꯥꯏꯔꯒꯦ꯫ ꯅꯌꯥꯝꯕꯗꯨꯗꯤ ꯀꯔꯝ ꯀꯥꯟꯗ ꯂꯥꯛꯀꯅꯤ? ꯄꯥꯎ ꯑꯃꯨꯛꯇꯗꯤ ꯐꯥꯎꯅꯤꯡꯕꯅꯤ꯫" "ꯏꯃꯥ, ꯍꯪꯆꯤꯠ ꯂꯥꯛꯆꯔꯅꯤ, ꯄꯥꯎꯒ ꯐꯥꯎꯅꯔꯔꯣꯏꯁꯤ꯫ ꯑꯗꯨꯏ ꯁꯔꯨꯛ ꯑꯩ ꯁꯦꯟꯇꯔꯗ ꯇꯝꯈꯤꯅꯕ ꯃꯤ ꯎꯅꯧꯈꯤꯒꯦ꯫" ꯇꯟꯖꯥꯗꯨꯗ ꯐꯣꯟ ꯂꯥꯛꯏ꯫ "ꯇꯣꯟ, ꯀꯩꯗꯧꯔꯦ?"